ꯍꯧꯖꯤꯛ ꯄꯣꯛ ꯊꯣꯡꯖꯔꯛꯇꯣꯏꯅꯦ ꯁꯤꯅ ꯁꯥ ꯃꯔꯣꯏꯅꯦ ꯁꯤ ꯐꯗꯤꯒꯣꯝꯗꯨꯗꯤ ꯃꯣꯔꯣꯛ ꯃꯦꯠꯄ ꯁꯤꯡꯖꯨꯗ ꯍꯥꯞꯅꯕ ꯄꯣꯛꯁꯤ ꯂꯩꯖꯔꯦ ꯑꯗꯨꯒ ꯍꯪꯒꯥꯝꯒ ꯄꯣꯛ ꯍꯪꯒꯥꯝꯒ ꯊꯣꯡꯉ ꯆꯥꯕꯤꯔꯣ ꯍꯥꯏꯕꯗꯣ ꯑꯗꯨꯒꯤ ꯑꯩ ꯄꯣꯛ ꯊꯣꯡꯒꯦꯅ ꯇꯧꯖꯕꯅꯦ ꯉꯁꯤ ꯑꯗꯨ ꯇꯤꯜꯍꯧ ꯆꯅꯝꯒꯤ ꯁꯦꯝꯈ꯭ꯔꯦ ꯑꯗꯨ ꯉꯧꯕ ꯍꯧꯈ꯭ꯔꯦ ꯍꯧꯖꯤꯛ ꯊꯣꯡꯖꯔꯛꯑꯒꯦ ꯍꯥꯏ ꯃꯌꯥꯝꯅ ꯉꯁꯤ ꯆꯥꯕꯤꯔꯣ ꯍꯥꯏꯕ ꯄꯣꯛꯀ ꯍꯪꯒꯥꯝꯒ ꯊꯣꯡꯕꯗꯣ ꯃꯌꯥꯝ ꯆꯥꯖꯔꯛꯀꯦ ꯑꯗꯣ ꯁꯤꯁꯦ ꯑꯩꯒꯤ ꯁꯕꯁꯀ꯭ꯔꯥꯏꯕꯔ ꯔꯤꯀ꯭ꯋꯦꯁ ꯇꯧꯔꯛꯄ ꯚꯤꯗꯤꯑꯣꯅꯦ ꯄꯣꯛꯀ ꯍꯪꯒꯥꯝꯒ ꯆꯥꯕꯤꯔꯣꯑꯣꯅ ꯑꯗꯣ ꯑꯩ ꯆꯥꯕ ꯍꯧꯖꯔꯛꯑꯒꯦ ꯁꯤꯅ ꯍꯪꯒꯥꯝ ꯂꯩꯔꯦ ꯁꯤꯅ ꯄꯣꯛ ꯑꯗꯨ ꯁꯤꯅ ꯃꯩ ꯒ꯭ꯔꯦꯚꯤ ꯁꯤ ꯂꯩꯖꯔꯦꯀꯣ ꯑꯗꯨꯒ ꯁꯤꯅ ꯀꯣꯠꯅꯕ ꯈꯔꯒ ꯑꯗꯨꯒ ꯁꯤꯅ ꯑꯃꯦꯠꯄ ꯃꯣꯔꯣꯛ ꯃꯦꯠꯄꯅꯦ ꯑꯗꯣ ꯑꯩ ꯆꯥꯛꯁꯨ ꯂꯥꯝꯅ ꯂꯣꯏꯔꯦ ꯃꯌꯥꯝ ꯆꯥꯕ ꯍꯧꯖꯔꯛꯑꯒꯦ ꯑꯩ ꯃꯍꯤꯁꯦ ꯌꯥꯝꯗꯤ ꯇꯣꯠꯂꯒ ꯆꯥꯕꯗꯤ ꯄꯥꯝꯗꯕꯅꯦ ꯑꯗꯣ ꯈꯔ ꯇꯣꯠꯆꯔꯛꯀꯦ ꯑꯩꯅ ꯅꯝꯕꯗ ꯍꯦꯛꯇ ꯚꯤꯗꯤꯑꯣꯁꯦ ꯎꯔꯝꯗꯦ ꯍꯥꯏꯕ ꯑꯗꯨꯒꯤ ꯑꯩꯅ ꯚꯤꯗꯤꯑꯣꯗ ꯌꯦꯡꯉꯤꯁꯦ ꯍꯥꯎꯔꯅꯤ ꯑꯩꯈꯣꯏ ꯏꯅꯥꯎꯄꯥꯅ ꯊꯣꯡꯕꯅꯤ ꯄꯣꯛ ꯍꯪꯒꯥꯝꯒ ꯑꯗꯣ ꯍꯥꯎꯔꯦ ꯄꯣꯛꯅꯤꯃꯦ ꯍꯥꯎꯔꯦ ꯆꯠꯐꯨ ꯑꯈꯥꯕꯗꯨꯅꯤꯁꯦ ꯑꯃꯦꯠꯄ ꯋꯥ ꯍꯥꯎꯔꯦ ꯑꯗꯣ ꯑꯩꯒꯤ ꯚꯤꯗꯤꯑꯣ ꯑꯃꯗꯅꯦ ꯃꯌꯥꯝ ꯑꯗꯨ ꯚꯤꯗꯤꯑꯣꯗ ꯑꯩꯅ ꯀꯩꯅꯣ ꯆꯥꯕꯗꯣ ꯀꯥꯎꯕꯦꯟ ꯆꯥꯕꯒꯤ ꯚꯤꯗꯤꯑꯣꯔ ꯈꯪꯗꯦꯅꯦ ꯑꯗꯩꯗ ꯃꯃꯤꯡꯗꯣ ꯀꯥꯎꯋꯦꯅꯦ ꯐꯤꯠꯅꯦꯁ ꯍꯥꯏꯕ ꯀꯩꯅꯣꯝ ꯍꯥꯏꯌꯦ ꯑꯗꯨꯗꯨꯅ ꯍꯨ ꯊꯣꯡꯕ ꯑꯃꯒ ꯃꯨꯛꯕꯪ ꯇꯧꯕꯗꯣ ꯍꯥꯏꯕ ꯑꯗꯨꯗ ꯍꯨ ꯊꯣꯡꯕꯒꯤ ꯃꯨꯛꯕꯪꯁꯦ ꯑꯩ ꯈꯪꯗꯦ ꯀꯃꯥꯏꯅ ꯇꯧꯒꯦꯁꯦ ꯑꯗꯨꯅ ꯍꯨꯒꯤ ꯔꯤꯁꯤꯄꯤꯗꯣ ꯌꯥꯝ ꯍꯥꯏꯕꯤꯔꯛꯑꯣ ꯑꯩꯒꯤ ꯚꯤꯗꯤꯑꯣ ꯑꯃꯗ ꯀꯩꯅꯣ ꯀꯥꯎꯕꯦꯟ ꯆꯥꯕꯩ ꯀꯩꯅꯣꯝ ꯑꯣꯏꯕꯅꯦ ꯑꯗꯩꯗ ꯍꯨ ꯃꯨꯛꯕꯪ ꯇꯧꯔꯛꯑꯣ ꯍꯥꯏꯕꯤꯔꯛꯑꯦ ꯑꯗꯣ ꯍꯨ ꯃꯨꯛꯕꯪꯗꯨꯗꯤ ꯑꯩ ꯌꯥꯝ ꯋꯥꯠꯂꯤ ꯇꯧꯗꯨꯕ ꯍꯌꯦꯡ ꯋꯥꯏ ꯑꯩꯅ ꯍꯪꯒꯥꯝꯁꯤ ꯑꯩꯅ
ꯋꯥꯈꯜꯒ ꯅꯨꯡꯉꯥꯏꯇ꯭ꯔꯀꯥꯟꯗ ꯇꯧꯒꯦ ꯀꯥꯏꯅ ꯈꯜꯂꯛꯀꯗ꯭ꯔꯥ ꯑꯗꯣ ꯍꯧꯖꯤꯛꯐꯥꯎꯗꯤ ꯈꯟꯖꯗꯦ ꯍꯧꯖꯤꯛꯐꯥꯎꯗꯤ ꯑꯩꯒꯤ ꯁꯕꯁꯀ꯭ꯔꯥꯏꯕꯔ ꯑꯃꯅ ꯀꯩꯕ ꯂꯣꯡꯖꯝ ꯀꯣ ꯃꯃꯤꯡꯗꯣ ꯑꯃ ꯂꯩꯖꯔꯛꯀꯦ ꯂꯣꯡꯖꯝ ꯕꯣꯟꯊꯥꯏ ꯍꯥꯏꯕ ꯃꯥꯜꯂꯦ ꯃꯩ ꯂꯣꯡꯖꯝ ꯕꯣꯟꯊꯥꯏꯅ ꯍꯥꯏꯕꯤꯔꯛꯄ ꯄꯣꯛ ꯃꯨꯛꯕꯪꯗꯣ ꯄꯣꯛꯀ ꯍꯪꯒꯥꯝꯒ ꯃꯨꯛꯕꯪ ꯇꯧꯕꯤꯔꯣ ꯍꯥꯏꯕꯗꯣ ꯑꯗꯨ ꯑꯣꯏꯅ ꯇꯧꯖꯔꯦ ꯃꯨꯛꯕꯪꯗꯨꯗꯤ ꯑꯩ ꯇꯧꯖꯈꯤꯔꯣꯏꯒꯦ ꯍꯥꯏꯖꯒꯦ ꯑꯗꯨꯒ ꯍꯨ ꯃꯨꯛꯕꯪꯁꯦ ꯁꯦꯝꯕꯁꯨ ꯍꯩꯇꯕ ꯍꯥꯏꯇꯥꯔꯦ ꯑꯗꯣ ꯀꯣꯕꯤꯁꯦ ꯑꯝꯇ ꯀꯣꯠꯀꯦ ꯇꯧꯕ 하왜 고비자 호모 먹방도 ꯑꯩ ꯍꯩꯇꯦ ꯑꯗꯨꯅ ꯂꯣꯡꯖꯝ ꯕꯣꯟꯊꯥꯏꯅ ꯍꯥꯏꯕꯤꯔꯛꯄ ꯄꯣꯛꯀ ꯍꯪꯒꯥꯝꯒ ꯃꯨꯛꯕꯪꯁꯦ ꯍꯥꯎꯋꯦ